ꯑꯍꯥꯟꯕꯗ ꯃꯔꯨꯑꯣꯏꯕ ꯄꯥꯎ꯫ RD&PR ꯑꯃꯁꯨꯡ ꯃꯍꯨꯠ ꯃꯤꯅꯤꯁꯇꯔ Y ꯈꯦꯝꯆꯥꯟꯅ ꯖꯤꯔꯤꯕꯥꯝꯗ ꯆꯠꯇꯨꯅ ꯆꯥꯎꯈꯠ ꯊꯧꯔꯥꯡꯒꯤ ꯊꯕꯛꯁꯤꯡ ꯌꯦꯡꯁꯤꯟꯈ꯭ꯔꯦ꯫ ꯔꯤꯂꯤꯐ ꯀꯦꯝꯞꯇꯁꯨ ꯆꯠꯇꯨꯅ ꯃꯐꯝ ꯑꯗꯨꯗ ꯂꯩꯔꯤꯕ ꯃꯤꯑꯣꯏꯁꯤꯡꯒ ꯎꯅꯗꯨꯅ ꯋꯥꯔꯤ ꯁꯥꯅꯈ꯭ꯔꯦ꯫ ꯑꯃꯁꯨꯡ ꯁꯟꯖꯦꯟꯕꯝꯗ 18 ꯑꯁꯥꯝ ꯔꯥꯏꯐꯜꯁꯀꯤ ꯄꯔꯁꯅꯦꯜ ꯑꯃꯅ ꯅꯣꯡꯃꯩ ꯔꯥꯎꯟ 40 ꯔꯣꯝ ꯀꯥꯞ ꯀꯥꯞꯇꯨꯅ ꯂꯥꯛꯄꯗ ꯃꯤꯌꯥꯝ ꯍꯧꯗꯨꯅ ꯐꯥꯔꯒ ꯊꯝꯂꯨꯔꯦ꯫ ꯀꯣꯟꯅ ꯌꯥꯁꯤꯟꯅꯕꯗꯒꯤ ꯏꯪꯊꯈ꯭ꯔꯦ꯫ ꯅꯣꯔꯊ ꯏꯁ꯭ꯠ ꯋꯤꯟꯗꯣꯅ ꯁꯟꯗꯣꯛꯆꯔꯤꯕ ꯅꯨꯡꯊꯤꯜꯒꯤ ꯄꯥꯎ ꯑꯁꯤꯕꯨ ꯃꯤꯠꯌꯦꯡ ꯇꯥꯕꯤꯔꯤꯕ ꯄꯨꯝꯅꯃꯛꯄꯨ ꯆꯦꯄ꯭ꯂꯤꯅꯥ ꯃꯩꯁꯅꯥꯝꯅ ꯏꯀꯣꯛꯅꯣꯅ ꯈꯨꯔꯨꯝꯖꯔꯤ꯫ ꯍꯧꯖꯤꯛ ꯄꯥꯎ ꯁꯟꯗꯣꯛꯅ ꯄꯤꯖꯔꯤ꯫ ꯖꯤꯔꯤꯕꯥꯝꯗ ꯅꯨꯃꯤꯠ ꯅꯤꯅꯤꯒꯤ ꯈꯣꯡꯆꯠꯇ Rural Development and Panchayati Raj, RD&PR ꯑꯃꯁꯨꯡ Municipal Administration, Housing and Urban Development ꯃꯍꯨꯠꯀꯤ minister ꯌꯨꯝꯅꯥꯝ ꯈꯦꯝꯆꯥꯟ ꯁꯤꯡꯅ ꯀꯣꯏꯅ ꯆꯠꯇꯨꯅ ꯌꯦꯡꯁꯤꯟꯈ꯭ꯔꯦ꯫ ꯃꯤꯅꯤꯁꯇꯔ ꯈꯦꯝꯆꯥꯟꯅ ꯉꯔꯥꯡ ꯖꯤꯔꯤꯕꯥꯝꯗ ꯋꯥꯔꯜꯗ ꯇꯣꯏꯂꯦꯠ ꯗꯦꯒ ꯃꯔꯤ ꯂꯩꯅꯅ ꯅꯣꯔꯊ ꯏꯁ꯭ꯠꯀꯤ ꯃꯅꯨꯡꯗ ꯂꯨ ꯍꯦꯟꯕ ꯇꯥꯟꯅꯕꯗ ꯑꯍꯨꯝꯂꯛ ꯐꯥꯔꯁ꯭ꯠ ꯇꯥꯈ꯭ꯔꯕ ꯃꯐꯝ ꯑꯁꯤ ꯌꯥꯝꯅ ꯂꯨꯅ ꯅꯥꯟꯅ ꯂꯩꯕ ꯃꯐꯝ ꯑꯃꯅꯤ ꯍꯥꯏꯅꯁꯨ ꯐꯣꯡꯗꯣꯛꯈꯤ꯫ ꯂꯣꯏꯅꯅ ꯆꯤꯡꯗꯣꯡ ꯂꯩꯀꯥꯏꯗ ꯂꯩꯕ DC ꯀꯝꯄ꯭ꯂꯦꯛꯁꯇ ꯔꯨꯔꯦꯜ ꯏꯟꯖꯤꯅꯤꯌꯔꯤꯡ ꯗꯤꯄꯥꯔꯠꯃꯦꯟꯠꯅ ꯅꯧꯅ ꯁꯥꯕ ꯗꯤꯁꯇ꯭ꯔꯤꯛ ꯄꯟꯆꯥꯌꯠ ꯔꯤꯁꯣꯔꯁ ꯁꯦꯟꯇꯔꯒꯤ ꯕꯤꯜꯗꯤꯡ ꯍꯧꯅꯕꯤ ꯃꯇꯨꯡ ꯏꯟꯅ ꯁꯪꯒꯥꯈꯤ꯫ ꯕꯤꯜꯗꯤꯡ ꯑꯗꯨꯒꯤꯁꯨ ꯃꯤꯅꯤꯁꯇꯔ ꯈꯦꯝꯆꯥꯟꯅ ꯖꯤꯔꯤꯕꯥꯝ ꯖꯤꯂꯥ ꯄꯔꯤꯁꯗꯀꯤ ꯑꯙ꯭ꯌꯛꯁ ꯖꯤꯔꯤꯕꯥꯝꯗ ꯁꯤꯟꯅꯈ꯭ꯔꯦ꯫ ꯃꯤꯅꯤꯁꯇꯔꯅ ꯈꯣꯡꯆꯠ ꯑꯗꯨꯒ ꯃꯔꯤ ꯂꯩꯅꯅ ꯄꯥꯎꯃꯤꯁꯤꯡꯗ ꯐꯣꯡꯗꯣꯛꯈꯤꯕꯗ, ꯂꯩꯉꯥꯛꯅ ꯄꯤꯕ ꯃꯇꯝ ꯊꯥ 15ꯒꯤ ꯃꯅꯨꯡꯗ ꯊꯥ 8ꯗ ꯁꯥꯕ ꯂꯣꯏꯗꯨꯅ ꯁꯣ ꯑꯁꯤ ꯑꯙ꯭ꯌꯛꯁ ꯖꯤꯔꯤꯕꯥꯝꯗ ꯁꯤꯟꯅꯕꯅꯤ꯫ ꯂꯣꯏꯅꯅ PMGSYꯒꯤ ꯃꯈꯥꯗ ꯃꯅꯤꯄꯨꯔꯒꯤ AC ꯄꯨꯝꯅꯃꯛꯀꯤ ꯃꯅꯨꯡꯗ ꯖꯤꯔꯤꯕꯥꯝꯗꯅ ꯈ꯭ꯋꯥꯏꯗꯒꯤ ꯌꯥꯝꯅ ꯍꯥꯞꯇꯨꯅ ꯐꯦꯖ ꯑꯍꯨꯝꯒꯤ ꯃꯅꯨꯡ ꯆꯟꯅ 18 ꯐꯤꯠꯇꯒꯤ ꯇꯥꯗꯅ ꯄꯥꯛꯄ ꯂꯝꯕꯤ ꯃꯉꯥ, ꯊꯣꯡ ꯃꯉꯥ ꯑꯃꯁꯨꯡ PMGSYꯒꯤ ꯃꯈꯥꯗ ꯍꯥꯞꯆꯤꯜꯂꯦ꯫ ꯆꯥꯎꯔꯥꯛꯅ ꯀꯤꯂꯣꯃꯤꯇꯔ 29 ꯑꯣꯏꯒꯗꯕ ꯂꯝꯕꯤꯅꯤ ꯍꯥꯏꯈꯤ꯫ ꯍꯧꯖꯤꯛ ꯀꯔꯤ ꯀꯔꯤ ꯍꯥꯞꯆꯤꯟꯕ ꯌꯥꯕ ꯂꯩ ꯍꯥꯏꯕꯁꯨ ꯀꯟꯅ ꯁꯔꯚꯦ ꯇꯧꯔꯤ ꯍꯥꯏꯅ ꯃꯤꯅꯤꯁꯇꯔꯅ ꯐꯣꯡꯗꯣꯛꯈꯤ꯫ ꯀꯥꯡꯂꯨꯞ ꯁꯨꯅ ꯄꯨꯟꯅ ꯈꯨꯟꯗꯥꯃꯤꯟꯅꯔꯤꯕ ꯖꯤꯔꯤꯕꯥꯝ ꯑꯁꯤ ꯄꯤꯁ ꯀꯃꯤꯇꯤ ꯖꯤꯔꯤꯕꯥꯝꯅ ꯁꯤꯟꯕꯤꯗꯨꯅ ꯏꯔꯥꯡ ꯂꯩꯇꯕ ꯃꯐꯝ ꯑꯃ ꯑꯣꯏꯕꯁꯤ ꯌꯥꯝꯅ ꯆꯥꯎꯊꯣꯛꯆꯅꯤꯡꯉꯥꯏꯅꯤ꯫ ꯃꯈꯥ ꯇꯥꯅ ꯁꯥꯟꯇꯤ ꯂꯩꯔꯤꯕ ꯑꯁꯤ ꯃꯅꯤꯄꯨꯔꯒꯤ ꯃꯐꯝ ꯄꯨꯝꯕꯗꯁꯨ ꯃꯦꯁꯦꯖ ꯄꯤꯅꯤꯡꯏ ꯍꯥꯏꯈꯤ꯫ ꯈꯣꯡꯆꯠ ꯑꯗꯨꯒ ꯃꯔꯤ ꯂꯩꯅꯅ ꯖꯤꯔꯤꯕꯥꯝꯒꯤ ꯃꯍꯩ ꯈꯨꯂꯦꯟꯗ ꯂꯩꯕ ꯁ꯭ꯄꯣꯔꯠꯁ ꯀꯝꯄ꯭ꯂꯦꯛꯁꯇ ꯍꯥꯡꯂꯤꯕ ꯔꯤꯂꯤꯐ ꯀꯦꯝꯞꯇꯁꯨ ꯆꯪꯗꯨꯅ ꯌꯦꯡꯁꯤꯟꯈꯤ꯫ ꯍꯥꯡꯂꯤꯕ ꯔꯤꯂꯤꯐ ꯀꯦꯝꯞ ꯑꯁꯤꯗ ꯕꯥꯕꯨꯈꯜ, ꯕꯣꯔꯣꯏꯈꯜ ꯑꯃꯗꯤ ꯁꯕꯨꯈꯠ ꯈꯨꯡꯒꯪ ꯑꯍꯨꯝꯗꯒꯤ ꯂꯥꯛꯄ ꯏꯃꯨꯡꯁꯤꯡꯒ ꯐꯝꯃꯤꯟꯅꯗꯨꯅ ꯇꯥꯊꯣꯛ ꯇꯥꯁꯤꯟ ꯇꯧꯔꯝꯈꯤ꯫ ꯅꯕꯦꯝꯕꯔꯒꯤ ꯇꯥꯡ 19 ꯋꯥꯔꯜ ꯇꯣꯏꯂꯦꯠ ꯗꯦ, ꯇꯣꯏꯂꯦꯠꯁꯤꯡ ꯂꯨ ꯅꯥꯟꯅ ꯊꯝꯕ꯫ ꯑꯩꯅ ꯖꯤꯔꯤꯗ ꯂꯥꯛꯄꯗ ꯁꯤꯒꯤ ꯄ꯭ꯔꯣꯒ꯭ꯔꯥꯝ ꯑꯃ ꯌꯥꯎꯕ ꯐꯪꯖꯕꯁꯤꯃ ꯌꯥꯝꯅ ꯂꯥꯏꯕꯛ ꯐꯩꯅ ꯊꯝꯖꯒꯦ꯫ ꯃꯔꯝꯗꯤ ꯖꯤꯔꯤ ꯃ꯭ꯌꯨꯅꯤꯁꯤꯄꯥꯜ ꯀꯥꯎꯟꯁꯤꯜꯁꯤ ꯅꯣꯔꯠ ꯏꯁꯀꯤ ꯑꯩꯈꯣꯏꯒꯤ ꯁ꯭ꯃꯣꯜ ꯇꯥꯎꯟꯗ ꯑꯍꯨꯝꯂꯛ ꯑꯩꯈꯣꯏꯒꯤ ꯅꯣꯔꯠ ꯏꯁꯀꯤ ꯀ꯭ꯂꯤꯅꯦꯁ ꯇꯥꯎꯟ ꯑꯣꯏꯕꯒꯤ ꯑꯦꯋꯥꯔꯗ ꯐꯪꯂꯕ ꯑꯗꯨꯒꯨꯝꯕ ꯖꯒꯥ ꯑꯃꯅꯤ꯫ ꯃꯁꯤꯗ ꯑꯩꯈꯣꯏ ꯗꯤꯄꯥꯔꯠꯃꯦꯟꯅꯁꯨ ꯑꯄꯨꯟꯕ ꯑꯩꯈꯣꯏ ꯁ꯭ꯇꯦꯠꯀꯤ ꯁꯛꯇꯝꯁꯤꯗꯁꯨ ꯅꯣꯔꯠ ꯏꯁꯇ ꯖꯤꯔꯤꯅ ꯇꯥꯔꯛꯄꯁꯤ ꯃꯁꯤꯒꯤ ꯅꯨꯡꯉꯥꯏꯕ ꯑꯃ ꯐꯣꯡꯗꯣꯛꯄ ꯂꯣꯏꯅꯅ ꯃꯁꯤ ꯀꯃꯥꯏꯅ ꯇꯧꯔꯤꯒꯦꯅ ꯑꯩ ꯁꯨꯝ ꯌꯦꯡꯁꯤꯟꯕ ꯂꯥꯛꯄꯗ ꯁ꯭ꯇ꯭ꯔꯛꯆꯔ ꯃꯌꯥꯝꯁꯤ ꯃꯟꯖꯔꯒꯁꯨ ꯑꯁꯨꯛꯀꯤ ꯃꯇꯤꯛ ꯅꯥꯟꯅ ꯃꯦꯟꯇꯦꯟ ꯇꯧꯕꯁꯤ ꯃꯁꯤ ꯊꯥꯒꯠꯅꯤꯡꯉꯥꯏꯅꯤ꯫ ꯏꯝꯐꯥꯜ ꯏꯁ ꯗꯤꯁꯇ꯭ꯔꯤꯛꯀꯤ ꯈꯨꯟꯗ꯭ꯔꯥꯛꯄꯝ ꯀꯦꯟꯗ꯭ꯔꯒꯤ ꯃꯅꯨꯡ ꯆꯟꯕ ꯄꯥꯠꯂꯧ ꯆꯤꯡꯖꯤꯟ ꯂꯥꯟꯊꯔꯛꯄ ꯁꯦꯔꯤꯀꯜꯆꯔ ꯐꯥꯔꯝ ꯂꯩꯕ ꯁꯟꯖꯦꯟꯕꯝꯗ 18 ARꯒꯤ ꯄꯔꯁꯅꯦꯜ ꯑꯃꯅ ꯅꯣꯡꯃꯩ ꯔꯥꯎꯟ 40ꯃꯨꯛ ꯀꯥꯞ ꯀꯥꯞꯇꯨꯅ ꯂꯥꯛꯄꯗꯒꯤ ꯈꯨꯟꯖꯥꯁꯤꯡ ꯃꯤꯄꯥꯏꯅꯔꯨꯔꯦ꯫ ꯀꯣꯟꯅꯊꯪꯗ ꯃꯁꯛ ꯈꯪꯗꯕ ꯗ꯭ꯔꯣꯟ ꯑꯃ ꯄꯥꯏꯔꯛꯄꯗꯒꯤ ꯀꯥꯞꯄꯅꯤ ꯍꯥꯏꯕ ꯀꯟꯐꯔꯝ ꯇꯧꯈꯤ ꯍꯥꯏꯔꯤ꯫ ꯊꯧꯗꯣꯛ ꯑꯗꯨꯒꯤ ꯃꯇꯥꯡꯗ ꯈꯨꯟꯖꯥꯁꯤꯡꯅ ꯐꯣꯡꯗꯣꯔꯛꯄꯗ, ꯉꯔꯥꯡ ꯅꯨꯃꯤꯗꯥꯡ ꯄꯨꯡ 7 ꯈꯔ ꯍꯦꯜꯂꯛꯄꯗ ꯁꯟꯖꯦꯟꯕꯝꯒꯤ ꯁꯦꯔꯤꯀꯜꯆꯔ ꯐꯥꯔꯝ ꯂꯩꯕ ꯃꯄꯥꯗꯒꯤ ARꯒꯤ ꯄꯔꯁꯅꯦꯜ ꯑꯃꯅ ꯅꯣꯡꯃꯩ ꯔꯥꯎꯟ 40ꯔꯣꯝ ꯀꯥꯞ ꯀꯥꯞꯇꯨꯅ ꯂꯥꯛꯈꯤꯕꯅꯤ ꯍꯥꯏꯔꯤ꯫ ꯅꯣꯡꯃꯩ ꯃꯈꯣꯜ ꯇꯥꯔꯛꯄꯗꯒꯤ ꯌꯨꯝꯅꯥꯝ ꯈꯨꯅꯧ ꯃꯈꯥ ꯂꯩꯀꯥꯏꯒꯤ ꯈꯨꯟꯖꯥꯁꯤꯡꯅ ꯅꯣꯡꯃꯩ ꯀꯥꯞꯇꯨꯅ ꯂꯥꯛꯈꯤꯕ ꯖꯤꯞꯁꯤ ꯑꯗꯨ ꯊꯠꯇꯨꯅ ꯆꯦꯛ ꯇꯧꯈꯤ꯫ ꯏꯃꯥꯁꯤꯡꯅ ꯀꯔꯤ ꯃꯔꯝꯒꯤ ꯅꯣꯡꯃꯩ ꯀꯥꯞꯂꯤꯕꯅꯣ ꯍꯥꯏꯅ ꯍꯪꯈꯤꯕ ꯋꯥꯍꯪꯗ AR personal ꯑꯗꯨꯅ ꯃꯁꯛ ꯈꯪꯗꯕ ꯗ꯭ꯔꯣꯟ ꯑꯃ ꯄꯥꯏꯔꯛꯄꯗꯒꯤ ꯇꯥꯟꯅꯔꯒ ꯅꯣꯡꯃꯩ ꯀꯥꯞꯄꯅꯤ ꯍꯥꯏꯅ ꯐꯣꯡꯗꯣꯔꯛꯈꯤ ꯍꯥꯏꯔꯤ꯫ AR personal ꯑꯗꯨꯅ ꯑꯣꯐꯤꯁꯔꯗ ꯐꯣꯟ ꯇꯧꯒꯦ ꯍꯥꯏꯅ ꯇꯧꯔꯕ ꯇꯨꯡꯗ ꯈꯦꯋꯥ ꯁꯒꯣꯜꯃꯥꯡꯗ ꯂꯩꯕ 18 ARꯒꯤ CO ꯑꯀꯥꯁ ꯃꯥꯏꯕꯝ ꯂꯥꯛꯈꯤꯕꯅꯤ ꯍꯥꯏꯔꯤ꯫ ꯑꯗꯨꯕꯨ ꯃꯥꯏꯀꯩ ꯑꯗꯣꯝꯒꯤ ꯃꯤꯌꯥꯝꯅ ꯄꯦꯟꯗꯕꯗꯒꯤ ꯉꯥꯏꯍꯥꯛ ꯎꯪꯈꯠꯅꯔꯕ ꯃꯇꯨꯡꯗ ꯏꯝꯐꯥꯜ ꯏꯁꯀꯤ SP doctor S Ibomcha, 18 ARꯒꯤ CO ꯑꯀꯥꯁ ꯃꯥꯏꯕꯝꯒ ꯂꯣꯏꯅꯅ ꯃꯥꯏꯀꯩ ꯑꯗꯣꯝꯒꯤ ꯂꯩꯀꯥꯏꯒꯤ ꯃꯤꯍꯨꯠꯁꯤꯡꯒ ꯄꯨꯡꯈꯥꯏ ꯑꯃꯃꯨꯛ ꯋꯥꯔꯤ ꯁꯥꯟꯅꯔꯕ ꯃꯇꯨꯡꯗ ꯌꯥꯁꯤꯟꯅꯕ ꯄꯨꯔꯛꯄꯗꯒꯤ ꯃꯁꯛ ꯈꯪꯗꯕ ꯗ꯭ꯔꯣꯟ ꯑꯃ ꯄꯥꯏꯔꯛꯄꯗꯒꯤ ꯅꯣꯡꯃꯩ ꯑꯗꯨ ꯀꯥꯞꯈꯤꯕꯅꯤ ꯍꯥꯏꯕ ꯋꯥꯐꯝ ꯊꯝꯈꯤꯕꯒ ꯂꯣꯏꯅꯅ ꯇꯨꯡꯗ ꯈꯨꯟꯖꯥꯁꯤꯡ ꯌꯨꯝ ꯌꯨꯝꯗ ꯆꯪꯅꯈꯤ ꯍꯥꯏꯔꯤ꯫ ꯄꯟꯕ ꯌꯥꯏ, ꯉꯔꯥꯡ ꯅꯨꯡꯊꯤꯜ ꯄꯨꯡ 2:30 ꯇꯥꯕ ꯑꯗꯨꯋꯥꯏꯗꯁꯨ ꯕꯤꯔ ꯇꯤꯀꯦꯟꯗ꯭ꯔꯖꯤꯠ ꯏꯝꯐꯥꯜ ꯏꯟꯇꯔꯅꯦꯁꯅꯦꯜ ꯑꯦꯌꯔꯄꯣꯔꯠꯀꯤ ꯑꯦꯔꯤꯌꯥꯗ ꯃꯁꯛ ꯈꯪꯗꯕ ꯗ꯭ꯔꯣꯟ ꯑꯃ ꯄꯥꯏꯗꯨꯅ ꯂꯩꯈꯤꯕꯗꯒꯤ ꯃꯅꯤꯄꯨꯔꯗ ꯂꯦꯟꯗꯤꯡ ꯇꯧꯒꯗꯕ ꯑꯦꯔꯣꯄ꯭ꯂꯦꯟꯁꯤꯡ ꯀꯦꯟꯁꯦꯜ ꯇꯧꯗꯨꯅ ꯄꯨꯡ ꯈꯔ ꯉꯥꯏꯍꯥꯛ ꯂꯦꯞꯂꯨꯕꯅꯤ꯫ ꯑꯗꯨꯕꯨ ꯀꯣꯟꯅꯊꯪꯗ ꯑꯦꯔꯣꯄ꯭ꯂꯦꯟ ꯇꯥꯕ ꯌꯥꯔꯛꯈꯤꯕꯅꯤ꯫ ꯀꯥꯡꯆꯤꯠ ꯊꯦꯡꯉꯛꯄꯁꯤꯗ ꯑꯩꯈꯣꯏꯒꯤ ꯁꯣꯔꯣꯛ ꯃꯈꯥꯁꯤꯗ ꯑꯥꯔꯃꯤꯒꯤ ꯖꯤꯞꯁꯤ ꯑꯃ ꯈꯥꯝꯕꯁꯤꯗ ꯑꯩꯅ ꯊꯣꯛꯑꯒ ꯍꯪꯉꯦꯕ ꯑꯥꯔꯃꯤꯁꯤꯗ, "ꯀꯃꯥꯏ ꯀꯃꯥꯏ ꯇꯧꯕꯅꯣ ꯅꯣꯏ ꯁꯤꯗ ꯂꯥꯡꯉꯤ ꯃꯌꯥꯝꯁꯤꯅ?" ꯍꯪꯕ ꯃꯇꯝꯁꯤꯗ ꯃꯣꯏꯅ ꯍꯥꯏꯕ, "ꯗ꯭ꯔꯣꯟ ꯑꯃꯈꯛ ꯇꯥꯟꯅꯖꯔꯛꯄꯅꯦ" ꯍꯥꯏꯕ ꯃꯣꯏꯅ꯫ ꯑꯩꯅ "ꯊꯥꯖꯗꯦ, ꯑꯗꯨꯗꯤ ꯀꯃꯥꯏꯅ ꯇꯧꯕꯅꯣ? ꯑꯩ ꯗ꯭ꯔꯣꯟ ꯅꯨꯡ ꯄꯥꯏꯕꯁꯦ ꯑꯩ ꯎꯗꯤ ꯎꯗꯦ"ꯅ ꯍꯥꯏꯕ ꯃꯇꯝꯁꯤꯗ ꯃꯣꯏꯅ, "ꯑꯗꯨ ꯊꯥꯖꯗ ꯇꯥꯔꯗꯤ ꯑꯩꯈꯣꯏꯒꯤ ꯑꯆꯧꯕꯁꯤꯡꯁꯤꯒ ꯑꯩꯈꯣꯏ ꯄꯥꯔꯀꯤꯡꯗ ꯋꯥꯔꯤ ꯁꯥꯟꯅꯁꯤ ꯂꯥꯛꯑꯣ" ꯍꯥꯏꯕꯗ ꯑꯩꯅ ꯃꯣꯏ ꯖꯤꯞꯁꯤꯗ ꯇꯣꯡꯉ ꯂꯥꯛꯄꯁꯤꯗ ꯁꯤꯗꯩꯁꯤꯗ ꯑꯉꯥꯡꯁꯤꯡꯅ ꯑꯩꯁꯦ ꯐꯥꯈ꯭ꯔꯦꯅ ꯄꯥꯈꯠꯇꯅ ꯈꯥꯝꯃꯦꯕ꯫ ꯑꯩꯁꯨ ꯑꯣꯏꯅ ꯀꯨꯝꯃꯒ ꯋꯥꯔꯤ ꯋꯥꯇꯥꯏ ꯑꯗꯨꯝ ꯁꯥꯟꯅꯔꯒ ꯂꯩꯕ꯫ ꯃꯣꯏꯒꯤ ꯁꯤꯐꯥꯏꯁꯤꯡꯅ ꯍꯥꯏꯕ, "ꯃꯣꯏꯁꯤꯡꯁꯦ ꯋꯥ ꯃꯦꯟ ꯑꯝꯇ ꯁꯥꯟꯅꯕ ꯌꯥꯗꯦ ꯈꯣꯠꯇꯦ, ꯑꯩꯈꯣꯏ ꯅꯥꯛꯇ ꯂꯩꯌꯣ"꯫ ꯃꯣꯏꯅ ꯍꯪꯕ ꯋꯥꯍꯪꯗꯣ ꯑꯩꯅ ꯍꯥꯏꯕ, "ꯃꯣꯏꯅ ꯍꯪꯕ ꯋꯥꯍꯪꯗꯨꯒꯤ ꯄꯥꯎꯈꯨꯝꯗꯣ ꯐꯖ ꯐꯖꯅ ꯄꯤꯌꯣ, ꯑꯆꯨꯝ ꯑꯆꯨꯝꯕꯗꯣ ꯄꯤꯌꯣ, ꯅꯠꯇ ꯇꯥꯔꯒꯗꯤ ꯅꯥꯇꯩ ꯆꯥꯔꯣꯏ" ꯍꯥꯏꯅ ꯍꯥꯏꯕꯅꯦꯕ ꯃꯣꯏꯗ꯫ ꯃꯍꯩꯔꯣꯏꯁꯤꯡꯅ ꯇꯨꯡꯒꯤ ꯄꯨꯟꯁꯤꯗ ꯃꯥꯏ ꯄꯥꯛꯄ ꯃꯤꯑꯣꯏ ꯑꯃꯃꯝ ꯑꯣꯏꯅꯕ ꯏꯁꯥ ꯏꯁꯥꯒꯤ ꯄꯥꯟꯗꯝ ꯑꯃ ꯊꯝꯗꯨꯅ ꯀꯟꯅ ꯍꯣꯠꯅꯕ ꯃꯊꯧ ꯇꯥꯏ ꯍꯥꯏꯅ ꯍꯟꯗꯛꯇ ꯅꯧꯅ ꯏꯟꯗꯤꯌꯟ ꯑꯥꯔꯃꯤꯗ ꯕ꯭ꯔꯤꯒꯦꯗꯤꯌꯔ ꯔꯦꯡꯛꯇ ꯐꯝ ꯀꯥꯈ꯭ꯔꯕ ꯅꯤꯉꯣꯝꯕꯝ ꯍꯦꯃꯥꯆꯟꯗ꯭ꯔꯅ ꯐꯣꯡꯗꯣꯛꯈ꯭ꯔꯦ꯫ ꯊꯧꯕꯥꯜ ꯗꯤꯁꯇ꯭ꯔꯤꯛꯀꯤ ꯌꯥꯏꯔꯤꯄꯣꯛꯇ ꯂꯩꯕ ACMA higher secondary ꯁ꯭ꯀꯨꯜꯅ ꯁꯤꯟꯗꯨꯅ ꯁ꯭ꯀꯨꯜ ꯑꯁꯤꯗ ꯄꯥꯡꯊꯣꯛꯈꯤꯕ ꯕ꯭ꯔꯤꯒꯦꯗꯤꯌꯔ ꯍꯦꯃꯥꯆꯟꯗ꯭ꯔꯕꯨ ꯇꯔꯥꯝꯅ ꯑꯣꯛꯄ ꯑꯃꯁꯨꯡ ꯁ꯭ꯀꯨꯜ ꯑꯁꯤꯒꯤ ꯃꯍꯩꯔꯣꯏꯁꯤꯡ ꯄꯨꯛꯅꯤꯡ ꯊꯧꯒꯠꯄꯒꯤ ꯊꯧꯔꯝ ꯑꯃꯗ ꯋꯥꯐꯝ ꯑꯁꯤ ꯐꯣꯡꯗꯣꯛꯈꯤꯕꯅꯤ꯫ ꯊꯧꯔꯝ ꯑꯗꯨꯗ ꯕ꯭ꯔꯤꯒꯦꯗꯤꯌꯔ ꯍꯦꯃꯥꯆꯟꯗ꯭ꯔꯅ ꯃꯍꯩꯔꯣꯏꯁꯤꯡꯗ ꯀꯥꯎꯟꯁꯦꯂꯤꯡ ꯄꯤꯔꯗꯨꯅ ꯑꯃꯗꯤ ꯃꯍꯥꯛꯅ ꯑꯉꯥꯡ ꯑꯣꯏꯔꯤꯉꯩꯗꯒꯤ ꯃꯍꯩ ꯃꯁꯤꯡ ꯇꯝꯂꯛꯄ ꯑꯃꯗꯤ ꯉꯁꯤ ꯕ꯭ꯔꯤꯒꯦꯗꯤꯌꯔꯒꯤ ꯔꯦꯡꯛ ꯐꯥꯎꯕ ꯑꯣꯏꯔꯛꯄꯒꯤ ꯋꯥꯔꯤꯁꯤꯡ ꯄꯥꯎꯗꯝꯂꯗꯨꯅ ꯍꯥꯏ, ꯃꯍꯩꯔꯣꯏꯁꯤꯡꯒꯤ ꯄꯨꯟꯁꯤꯗ ꯀ꯭ꯂꯥꯁ 12 ꯍꯥꯏꯕ ꯑꯁꯤꯅ ꯇꯨꯡꯒꯤ ꯄꯨꯟꯁꯤ ꯁꯦꯝꯕꯗ ꯌꯥꯝꯅ ꯃꯔꯨ ꯑꯣꯏꯕ ꯃꯇꯝ ꯑꯃꯅꯤ꯫ ꯃꯔꯝ ꯑꯗꯨꯅ ꯃꯍꯩꯔꯣꯏꯁꯤꯡꯅ ꯇꯨꯡꯒꯤ ꯄꯨꯟꯁꯤꯒꯤ ꯐꯤꯔꯦꯞ, ꯄꯥꯟꯗꯝ ꯑꯃꯃꯝ ꯁꯣꯏꯗꯅ ꯊꯝꯗꯨꯅ ꯂꯝ ꯑꯗꯨꯗ ꯃꯥꯏ ꯄꯥꯛꯅ ꯆꯠꯄ ꯉꯝꯅꯕ ꯀꯟꯅ ꯍꯣꯠꯅꯒꯗꯕꯅꯤ ꯍꯥꯏꯅ ꯐꯣꯡꯗꯣꯛꯈꯤ꯫ ꯊꯧꯔꯝꯒꯤ ꯁꯔꯨꯛ ꯑꯃ ꯑꯣꯏꯅ Council of Higher Secondary Education ꯃꯅꯤꯄꯨꯔꯅ ꯍꯟꯗꯛ ꯆꯍꯤꯒꯤ ꯂꯧꯕ ꯍꯥꯌꯔ ꯁꯦꯀꯦꯟꯗꯔꯤ ꯑꯦꯛꯖꯥꯃꯤꯅꯦꯁꯟꯗ ACMA higher secondary ꯁ꯭ꯀꯨꯜꯒꯤ ꯑꯣꯏꯅ ꯑꯍꯥꯟꯕ, ꯑꯅꯤꯁꯨꯕ ꯑꯃꯁꯨꯡ ꯑꯍꯨꯝꯁꯨꯕ ꯇꯥꯔꯕ ꯁ꯭ꯀꯨꯜꯒꯤ ꯇꯣꯄꯔ ꯃꯍꯩꯔꯣꯏ ꯑꯍꯨꯝꯗꯁꯨ ꯅꯣꯡꯄꯣꯛ ꯂꯧꯔꯦꯝꯕꯝꯗꯒꯤ ꯁꯝꯖꯦꯠ ꯁꯥꯕꯝ ꯁꯟꯖꯣꯏꯅ ꯃꯍꯥꯛꯀꯤ ꯂꯩꯈꯤꯗ꯭ꯔꯕ ꯑꯄꯣꯛꯄ ꯑꯄꯣꯛꯄꯤ ꯑꯅꯤꯒꯤ ꯃꯤꯡꯗ ꯀꯠꯄ ꯁꯝꯖꯦꯠ ꯁꯥꯕꯝ ꯂꯂꯥ ꯁꯤꯡ ꯑꯃꯁꯨꯡ ꯁꯝꯖꯦꯠ ꯁꯥꯕꯝ ꯑꯣꯡꯕꯤ ꯉꯥꯟꯕꯤ ꯗꯦꯕꯤ ꯃꯦꯃꯣꯔꯤꯌꯦꯜ ꯀꯦꯁ ꯑꯦꯋꯥꯔꯗ ꯌꯥꯎꯅ ꯁꯦꯜ, ꯁꯥꯏꯇꯦꯁꯟ ꯑꯃꯗꯤ ꯑꯆꯝꯕ ꯈꯨꯗꯣꯜꯁꯤꯡ ꯇꯝꯗꯨꯅ ꯄꯨꯛꯅꯤꯡ ꯊꯧꯒꯠꯈꯤ꯫ Demonstration cum Awareness of Nano Urea during Rabi Season 2023-24ꯒꯤ ꯊꯧꯔꯝ ꯑꯃ ꯗꯤꯁꯇ꯭ꯔꯤꯛ ꯑꯦꯒ꯭ꯔꯤꯀꯜꯆꯔ ꯑꯣꯐꯤꯁꯔ ꯏꯝꯐꯥꯜ ꯋꯦꯁꯀꯤ ꯃꯈꯥꯗ Agriculture Technology Management Agency, ATMA, Imphal ꯋꯦꯁꯅ ꯁꯤꯟꯗꯨꯅ ꯁꯉꯥꯏꯊꯦꯜ ꯃꯈꯥ ꯂꯩꯀꯥꯏ ꯀꯝꯃ꯭ꯌꯨꯅꯤꯇꯤ ꯍꯣꯜꯗ ꯄꯥꯡꯊꯣꯛꯈ꯭ꯔꯦ꯫ ꯊꯧꯔꯝ ꯑꯗꯨꯗ ꯑꯦꯒ꯭ꯔꯤꯀꯜꯆꯔꯒꯤ commissioner R.K. Dinesh, agriculture director N. ꯒꯣꯖꯦꯟꯗ꯭ꯔꯣ ꯑꯃꯁꯨꯡ ꯗꯤꯁꯇ꯭ꯔꯤꯛ ꯑꯦꯒ꯭ꯔꯤꯀꯜꯆꯔ ꯑꯣꯐꯤꯁꯔ ꯁꯧꯒꯥꯏꯖꯝ ꯀꯦꯅꯦꯗꯤꯅ ꯑꯊꯣꯏꯕ ꯃꯤꯊꯨꯡꯁꯤꯡ ꯑꯣꯏꯅ ꯁꯔꯨꯛ ꯌꯥꯈꯤ꯫ ꯊꯧꯔꯝꯒꯤ ꯁꯔꯨꯛ ꯑꯃ ꯑꯣꯏꯅ ꯏꯪꯊꯝꯊꯥꯗ ꯊꯥꯒꯗꯕ ꯃꯔꯨ ꯃꯔꯥꯡꯁꯤꯡ ꯈꯟꯒꯠꯂꯕ ꯂꯧꯃꯤꯁꯤꯡꯗ ꯌꯦꯟꯊꯣꯛꯈꯤ꯫ ꯗꯤꯁꯇ꯭ꯔꯤꯛ ꯑꯦꯒ꯭ꯔꯤꯀꯜꯆꯔ ꯑꯣꯐꯤꯁꯔ ꯁꯧꯒꯥꯏꯖꯝ ꯀꯦꯅꯦꯗꯤꯅ ꯍꯥꯏ, ꯗꯦꯃꯣꯟꯁꯇ꯭ꯔꯦꯁꯟ ꯀꯝ ꯑꯦꯋꯦꯔꯅꯦꯁꯀꯤ ꯊꯧꯔꯝ ꯑꯁꯤꯗ ꯂꯧ ꯄꯔꯤ 111 ꯔꯣꯝꯗ ꯍꯪꯒꯥꯝ ꯊꯥꯕꯒꯤ ꯊꯧꯔꯝ ꯑꯁꯤ ꯄꯥꯏꯈꯠꯂꯛꯄꯅꯤ꯫ ꯍꯧꯈꯤꯕ ꯆꯍꯤꯗ ꯃꯐꯝ ꯑꯁꯤꯗ ꯂꯧ ꯄꯔꯤ 55ꯗ ꯍꯪꯒꯥꯝ ꯊꯥꯗꯨꯅ ꯆꯥꯊꯣꯛ ꯂꯩꯅ ꯄꯨꯊꯣꯛꯈꯤ꯫ ꯆꯥꯊꯣꯛ ꯂꯩꯅ ꯄꯨꯊꯣꯛꯅꯕꯒꯤ ꯄꯥꯟꯗꯝꯗ ꯑꯈꯟꯅꯕ ꯄꯦꯀꯦꯖ ꯑꯃ ꯁꯦꯝꯗꯨꯅ ꯍꯟꯗꯛ ꯆꯍꯤ ꯑꯁꯤꯗ ꯂꯧ ꯄꯔꯤ 111 ꯔꯣꯝꯗ ꯍꯪꯒꯥꯝ ꯊꯥꯗꯨꯅ ꯑꯍꯦꯟꯕ ꯄꯣꯠꯊꯣꯛ ꯄꯨꯊꯣꯛꯅꯕ ꯍꯣꯠꯅꯕꯅꯤ꯫ ꯂꯧꯃꯤꯁꯤꯡꯗ ꯅꯦꯅꯣ ꯌꯨꯔꯤꯌꯥꯒ ꯕꯦꯒꯇ ꯍꯥꯟꯕ ꯌꯨꯔꯤꯌꯥ ꯑꯅꯤꯁꯤꯒꯤ ꯈꯦꯠꯅꯕ ꯑꯃꯗꯤ ꯄꯣꯠꯊꯣꯛ ꯄꯨꯊꯣꯛꯄ ꯉꯝꯕꯒꯤ ꯆꯥꯡ ꯑꯗꯨ ꯌꯦꯡꯒꯗꯕꯅꯤ꯫ ꯂꯧ ꯄꯔꯤ 111 ꯑꯁꯤꯒꯤ ꯇꯣꯟ 150 ꯔꯣꯝꯒꯤ ꯄꯣꯠꯊꯣꯛ ꯄꯨꯊꯣꯛꯅꯕ ꯄꯥꯟꯗꯝ ꯊꯝꯂꯤ ꯍꯥꯏꯅꯁꯨ ꯐꯣꯡꯗꯣꯛꯈꯤ꯫ ꯍꯧꯈꯤꯕ ꯆꯍꯤꯗ ꯃꯐꯝ ꯑꯁꯤꯃꯛꯇꯗ ꯑꯩꯈꯣꯏꯅ ꯂꯧ ꯄꯔꯤ 55ꯗ ꯍꯪꯒꯥꯝ ꯊꯥꯗꯨꯅ ꯃꯐꯝ ꯑꯁꯤꯗꯒꯤ ꯇꯥꯊꯣꯛ ꯍꯦꯟꯅ ꯄꯨꯊꯣꯛꯄ ꯉꯝꯈꯤ꯫ ꯑꯗꯨꯕꯨ ꯍꯥꯏꯔꯤꯕ ꯃꯐꯝ ꯑꯁꯤꯗ ꯑꯃꯨꯛꯀ ꯍꯦꯟꯅ ꯄꯨꯊꯣꯛꯄ ꯉꯝꯅꯕꯒꯤꯗꯃꯛꯇ ꯍꯟꯗꯛꯇꯤ ꯑꯈꯟꯅꯕ ꯄꯦꯀꯦꯖ ꯑꯃꯒꯤ ꯃꯈꯥꯗ ꯄꯔꯤ 111 ꯑꯁꯤ ꯄꯨꯊꯣꯛꯅꯕ ꯑꯩꯈꯣꯏꯅ ꯄ꯭ꯔꯣꯒ꯭ꯔꯥꯝ ꯑꯁꯤ ꯂꯧꯈꯠꯂꯛꯄꯅꯤ꯫ ꯃꯁꯤꯗ ꯑꯩꯈꯣꯏꯅ ꯐꯥꯔꯃꯔꯁꯤꯡꯗ ꯐꯪꯍꯟꯒꯗꯧꯔꯤꯕ ꯑꯁꯤ ꯅꯦꯅꯣ ꯌꯨꯔꯤꯌꯥ ꯁꯤꯖꯤꯟꯅꯗꯨꯅ ꯑꯃꯗꯤ ꯒ꯭ꯔꯦꯅꯨꯜ ꯌꯨꯔꯤꯌꯥ, ꯑꯩꯈꯣꯏꯒꯤ ꯕꯣꯔꯥꯗ ꯂꯥꯛꯏꯕ ꯒ꯭ꯔꯦꯅꯨꯜ ꯌꯨꯔꯤꯌꯥ ꯑꯁꯤ ꯁꯤꯖꯤꯟꯅꯔꯒ ꯑꯅꯤ ꯑꯁꯤꯒꯤ ꯈꯦꯠꯅꯕ ꯑꯁꯤꯅ ꯀꯔꯤ ꯀꯔꯤꯅꯣ ꯍꯥꯏꯕꯗꯣ ꯃꯌꯥꯝꯅ ꯃꯌꯦꯛ ꯁꯦꯡꯅ ꯈꯪꯍꯟꯒꯗꯧꯔꯤꯕꯅꯤ꯫ ꯄꯔꯤ 111 ꯑꯁꯤꯗ ꯇꯪꯈꯥꯏ ꯑꯃꯅ ꯅꯦꯅꯣ ꯌꯨꯔꯤꯌꯥ ꯁꯤꯖꯤꯟꯅꯒꯅꯤ, ꯑꯗꯨꯒ ꯇꯪꯈꯥꯏ ꯑꯃꯅ ꯑꯩꯈꯣꯏ ꯒ꯭ꯔꯦꯅꯨꯜ ꯌꯨꯔꯤꯌꯥ ꯕꯣꯔꯥꯒꯤ ꯌꯨꯔꯤꯌꯥ ꯁꯤꯖꯤꯟꯅꯗꯨꯅ ꯃꯌꯥꯝꯗ ꯃꯁꯤꯒꯤ ꯈꯦꯠꯅꯕ, ꯅꯦꯅꯣ ꯌꯨꯔꯤꯌꯥꯅ ꯀꯥꯟꯅꯔꯤꯕ꯭ꯔꯥ ꯅꯠꯇ꯭ꯔꯒ ꯕꯣꯔꯥꯒꯤ ꯌꯨꯔꯤꯌꯥꯅ ꯀꯥꯟꯅꯔꯤꯕ꯭ꯔꯥ ꯍꯥꯏꯕꯁꯤꯒꯤ ꯆꯞ ꯆꯥꯕ ꯐꯤꯜꯒꯤ ꯑꯦꯛꯁꯄꯦꯔꯤꯃꯦꯟ ꯑꯃ ꯇꯧꯔꯀꯥꯟꯗ ꯑꯩꯈꯣꯏꯒꯤ ꯂꯩꯔꯤꯕ ꯑꯩꯈꯣꯏꯒꯤ ꯂꯝꯗꯝ ꯑꯁꯤꯒꯤ ꯐꯥꯔꯃꯔ ꯏꯆꯤꯟ ꯏꯅꯥꯎꯁꯤꯡꯒꯤ ꯃꯐꯝꯗ ꯃꯈꯣꯏꯒꯤ ꯃꯥꯒꯤ ꯃꯊꯃꯣꯏꯗ ꯂꯩꯔꯤꯕ ꯑꯗꯨ ꯄꯦꯟꯅꯅꯕ ꯑꯩꯈꯣꯏꯅ ꯃꯐꯝ ꯑꯁꯤꯗ ꯉꯁꯤꯒꯤ ꯗꯦꯃꯣꯟꯁꯇ꯭ꯔꯦꯁꯟ ꯄ꯭ꯔꯣꯒ꯭ꯔꯥꯝ ꯑꯁꯤ ꯄꯥꯡꯊꯣꯛꯆꯕꯅꯤ꯫ ꯁꯥꯏꯀꯣꯠ ACꯒꯤ ꯀꯨꯝꯕꯤ ꯄꯨꯂꯤꯁ ꯁ꯭ꯇꯦꯁꯟ ꯃꯅꯨꯡ ꯆꯟꯕ ꯁꯒꯥꯡ ꯕꯖꯥꯔꯗ ꯐꯨꯔꯨꯞ ꯑꯍꯨꯝ, ꯃꯔꯨ ꯑꯣꯏꯅ ꯃꯩꯇꯩ, ꯃꯩꯇꯩ ꯄꯥꯉꯜ, ꯀꯣꯝ ꯐꯨꯔꯨꯞꯅ ꯈꯨꯟꯗꯥꯔꯤꯕ ꯃꯐꯝ ꯑꯁꯤꯗ ꯃꯥꯏꯀꯩ ꯑꯗꯣꯝꯒꯤ ꯃꯩꯔꯥ ꯄꯥꯏꯕꯤ ꯌꯥꯎꯅ ꯑꯍꯤꯡ ꯌꯥꯔꯦꯛꯇꯨꯅ ꯁꯦꯟꯇ꯭ꯔꯦꯜ ꯐꯣꯔꯁ ꯊꯝꯕ ꯌꯥꯔꯣꯏ ꯍꯥꯏꯅ ꯈꯣꯡꯖꯪ ꯆꯪꯁꯤꯟꯈ꯭ꯔꯦ꯫ ꯑꯍꯤꯡ ꯌꯥꯔꯦꯛꯇꯨꯅ ꯈꯨꯟ ꯉꯥꯛꯂꯤꯕꯤ W ꯁꯔꯗꯥꯅ ꯍꯥꯏꯈꯤꯕꯗ, ꯍꯧꯈꯤꯕ ꯅꯕꯦꯝꯕꯔ 12ꯗ ꯃꯍꯥ ꯔꯦꯖꯤꯃꯦꯟꯠ ꯈꯔ ꯂꯥꯛꯂꯒ ꯁꯒꯥꯡ ꯍꯥꯌꯔ ꯁꯦꯀꯦꯟꯗꯔꯤ ꯁ꯭ꯀꯨꯜꯗ ꯂꯩꯅꯕ ꯍꯣꯠꯅꯔꯛꯄꯗꯒꯤ ꯃꯤꯌꯥꯝꯅ ꯑꯊꯤꯡꯕ ꯊꯝꯈ꯭ꯔꯕ ꯃꯇꯨꯡ, ꯊꯪꯅꯕ ꯅꯨꯃꯤꯠꯀꯤ ꯅꯨꯡꯊꯤꯜ ꯄꯨꯡ 3 ꯈꯔ ꯍꯦꯜꯂꯛꯄꯗ ꯃꯍꯥ ꯔꯦꯖꯤꯃꯦꯟꯠꯀꯤ ꯀꯦꯁꯄꯔ ꯒꯥꯔꯤ ꯑꯍꯨꯝ ꯁꯒꯥꯡ ꯕꯖꯥꯔꯗ ꯂꯩꯁꯤꯜꯂꯛꯈꯤ꯫ ꯃꯗꯨꯒꯤ ꯅꯨꯃꯤꯠ ꯑꯗꯨꯃꯛꯇꯒꯤ ꯌꯥꯅꯤꯡꯗꯕ ꯑꯣꯏꯅ ꯗꯨꯀꯥꯟꯁꯤꯡ ꯊꯣꯡ ꯂꯣꯟꯗꯨꯅ ꯃꯐꯝ ꯑꯗꯨꯗ ꯌꯥꯝꯂꯕ ꯃꯤꯌꯥꯝꯅ ꯕꯖꯥꯔ ꯑꯗꯨꯃꯛꯀꯤ ꯂꯝꯕꯤꯗ ꯐꯝꯖꯤꯟꯗꯨꯅ ꯑꯍꯤꯡ ꯌꯥꯔꯦꯛꯄ ꯍꯧꯔꯛꯈꯤꯕꯅꯤ꯫ ꯀꯨꯀꯤ ꯃꯤꯂꯤꯇꯦꯟꯠꯁꯤꯡꯅ ꯆꯠꯊꯔꯤꯕ ꯏꯔꯥꯡꯒꯤ ꯍꯧꯔꯛꯐꯝ ꯑꯃ ꯑꯣꯏꯔꯤꯕ ꯆꯨꯔꯆꯥꯟꯗꯄꯨꯔꯒꯤ ꯃꯐꯝꯁꯤꯡꯗ ꯁꯦꯟꯇ꯭ꯔꯦꯜ ꯐꯣꯔꯁ ꯊꯝꯗꯨꯅ ꯕꯐꯔ ꯖꯣꯟ ꯊꯝꯂꯤꯕ ꯑꯁꯤꯒ ꯃꯔꯤ ꯂꯩꯅꯅ ꯍꯧꯖꯤꯛ ꯄꯥꯜꯂꯤꯕ ꯏꯟꯗꯤꯌꯥ ꯂꯩꯉꯥꯛ ꯑꯃꯗꯤ ꯃꯅꯤꯄꯨꯔ ꯂꯩꯉꯥꯛꯅ ꯃꯐꯝ ꯑꯁꯤꯁꯨ ꯕꯐꯔ ꯖꯣꯟ ꯑꯣꯟꯊꯣꯛꯅꯕ ꯁꯤꯜꯂꯛꯄ ꯃꯥꯜꯂꯤ ꯍꯥꯏꯅ ꯃꯍꯥꯛꯅ ꯃꯈꯥ ꯇꯥꯅ ꯐꯣꯡꯗꯣꯛꯈꯤ꯫ ꯁꯥꯏꯀꯣꯠ ꯀꯦꯟꯗ꯭ꯔꯒꯤ ꯃꯅꯨꯡ ꯆꯟꯅ ꯂꯩꯔꯤꯕ ꯁꯒꯥꯡ ꯍꯥꯏꯔꯤꯕ ꯂꯝꯁꯤꯗ ꯁꯦꯟꯇ꯭ꯔꯦꯜ ꯐꯣꯔꯁꯅ ꯀꯔꯤꯁꯨ ꯏꯔꯥꯡ ꯂꯩꯇꯕ ꯖꯒꯥꯁꯤꯗ ꯆꯦꯛ ꯄꯣꯁ ꯁꯥꯒꯅꯤ ꯍꯥꯏꯗꯨꯅ ꯂꯥꯛꯏꯕꯁꯦ ꯑꯩꯈꯣꯏꯒꯤ ꯂꯩꯔꯤꯕ ꯃꯩꯔꯥ ꯄꯥꯏꯕꯤ ꯏꯃꯥ ꯏꯕꯦꯟ ꯃꯌꯥꯝꯅ ꯑꯃꯠꯇ ꯌꯥꯅꯤꯡꯕ ꯂꯩꯇꯦ, ꯊꯝꯕ ꯌꯥꯔꯣꯏ꯫ ꯑꯁꯤ ꯌꯥꯝꯅ ꯋꯥꯔꯕ ꯆꯩꯅꯥ ꯆꯩꯊꯦꯡꯅ ꯊꯜꯂꯕ ꯃꯇꯝ ꯑꯁꯤꯗ ꯃꯍꯥ ꯔꯦꯖꯤꯃꯦꯟꯒꯤ ꯆꯦꯛ ꯄꯣꯁ ꯊꯝꯒꯦ ꯍꯥꯏꯕꯁꯦ ꯁꯒꯥꯡꯗ ꯏꯔꯥꯡ ꯑꯃꯠꯇ ꯂꯩꯇꯦ꯫ ꯁꯒꯥꯡꯗꯤ ꯌꯥꯝꯅ ꯏꯪꯅ ꯆꯤꯛꯅ ꯂꯩꯕ ꯂꯝꯗꯝꯅꯤ꯫ ꯃꯁꯤꯗ ꯏꯔꯥꯡ ꯁꯥꯒꯠꯄꯤꯒꯅꯨ꯫ ꯁꯦꯟꯇ꯭ꯔꯦꯜ ꯐꯣꯔꯁ ꯊꯝꯕ ꯌꯥꯔꯣꯏ꯫ ꯑꯩꯈꯣꯏ ꯄ꯭ꯔꯖꯥ ꯃꯤꯌꯥꯝ ꯑꯄꯨꯟꯕꯅ ꯃꯩꯔꯥ ꯄꯥꯏꯕꯤ ꯃꯤꯄꯨꯝ ꯈꯨꯗꯤꯡꯃꯛꯅ ꯑꯩꯈꯣꯏ ꯑꯃꯠꯇ ꯊꯝꯕ ꯌꯥꯔꯣꯏ꯫ ꯃꯅꯤꯄꯨꯔ ꯒꯣꯚꯔꯟꯃꯦꯟꯠꯀꯤ ꯃꯈꯥꯗ ꯃꯥꯏꯅꯔ ꯏꯔꯤꯒꯦꯁꯟ ꯗꯤꯄꯥꯔꯠꯃꯦꯟꯠꯅ ꯕꯤꯁꯅꯨꯄꯨꯔ ꯗꯤꯁꯇ꯭ꯔꯤꯛꯇ ꯕꯣꯔꯋꯦꯜ ꯇꯧꯗꯨꯅ ꯑꯃꯗꯤ ꯁꯣꯂꯥꯔ ꯄ꯭ꯂꯦꯠ ꯈꯤꯟꯗꯨꯅ ꯂꯧꯃꯤꯁꯤꯡ ꯏꯁꯤꯡ ꯃꯔꯥꯡ ꯀꯥꯏꯅ ꯐꯪꯍꯟꯅꯕ ꯍꯣꯠꯅꯈꯤꯕ ꯊꯧꯔꯥꯡ ꯃꯥꯏ ꯄꯥꯛꯄ ꯉꯝꯈꯤꯗ꯭ꯔꯦ꯫ ꯄꯥꯎ ꯑꯁꯤꯅ ꯍꯥꯏ, ꯕꯤꯁꯅꯨꯄꯨꯔ ꯗꯤꯁꯇ꯭ꯔꯤꯛꯀꯤ ꯂꯧꯐꯝ 10 ꯔꯣꯝꯗ ꯁꯣꯂꯥꯔ ꯄ꯭ꯂꯦꯠ ꯈꯤꯟꯗꯨꯅ ꯋꯥꯇꯔ ꯇꯦꯞ ꯁꯦꯝꯗꯨꯅ ꯏꯁꯤꯡ ꯆꯤꯡꯈꯠꯅꯕ ꯍꯣꯠꯅꯔꯕꯁꯨ ꯏꯁꯤꯡ ꯂꯩꯇꯕꯅ ꯃꯔꯝ ꯑꯣꯏꯔꯒ ꯂꯧꯃꯤꯁꯤꯡꯗ ꯏꯁꯤꯡ ꯐꯪꯍꯟꯕ ꯉꯝꯈꯤꯗꯔꯦ ꯍꯥꯏꯔꯤ꯫ ꯂꯧꯃꯤꯁꯤꯡꯅ ꯏꯁꯤꯡ ꯐꯪꯗꯕꯅ ꯃꯔꯝ ꯑꯣꯏꯔꯒ ꯂꯧꯕꯨꯛꯇ ꯃꯇꯝ ꯃꯇꯝꯒꯤ ꯃꯅꯥ ꯃꯁꯤꯡ ꯊꯥꯅꯕ ꯋꯥꯈꯜ ꯇꯧꯔꯝꯕ ꯑꯗꯨ ꯑꯔꯦꯝꯕ ꯇꯥꯈ꯭ꯔꯦ ꯑꯃꯗꯤ ꯏꯁꯤꯡ ꯐꯪꯗꯕꯗꯒꯤ ꯂꯧꯐꯝꯗ ꯈꯤꯜꯂꯝꯕ ꯁꯣꯂꯥꯔ ꯄ꯭ꯂꯦꯠꯁꯤꯡꯁꯨ ꯂꯧꯊꯣꯛꯈꯤꯕ ꯌꯥꯎꯅꯔꯦ꯫ ꯆꯥꯎꯈꯠ ꯊꯧꯔꯥꯡꯒ ꯃꯔꯤ ꯂꯩꯅꯅ ꯂꯩꯉꯥꯛꯅ ꯄꯥꯏꯈꯠꯂꯛꯄ ꯊꯕꯛ ꯊꯧꯔꯝꯁꯤꯡ ꯑꯃꯗꯤ ꯑꯅꯧ ꯑꯅꯧꯕ ꯁ꯭ꯀꯤꯝꯁꯤꯡꯗ ꯂꯧꯃꯤꯁꯤꯡꯅ ꯊꯥꯖꯕ ꯋꯥꯠꯂꯛꯄ ꯑꯃꯗꯤ ꯃꯗꯨꯗ ꯁꯔꯨꯛ ꯌꯥꯕꯒꯤ ꯆꯥꯡ ꯍꯟꯊꯔꯛꯄ ꯌꯥꯅ ꯂꯩꯔꯤ꯫ ꯄꯥꯎꯒꯤ ꯃꯔꯛ ꯊꯠꯅ ꯑꯇꯦꯟꯕ ꯕ꯭ꯔꯦꯛ ꯑꯃꯇꯪ ꯂꯧꯃꯤꯟꯅꯁꯤ꯫ To touch the pinnacles of success for your children, get enrolled to one of the finest school in Northeast India, UNECO School. Excellence in Education. ꯗꯥꯏꯕꯦꯇꯤꯁꯀ ꯂꯣꯏꯅꯅ ꯍꯤꯡꯂꯤꯕꯁꯤꯡ ꯊꯥ 1ꯒꯤ ꯃꯅꯨꯡꯗ ꯀꯟꯇ꯭ꯔꯣꯜ ꯇꯧꯕ ꯉꯝꯂꯦ꯫ ꯌꯨꯔꯤꯌꯥ ꯀ꯭ꯔꯦꯇꯤꯅꯥꯏꯟ ꯋꯥꯡꯕꯁꯨ ꯊꯥ 1ꯒꯤ ꯃꯅꯨꯡꯗ ꯍꯟꯊꯕ ꯉꯝꯂꯦ꯫ ꯈꯣꯡ ꯍꯥꯝꯕ ꯅꯨꯡꯉꯥꯏꯇꯕꯁꯨ ꯅꯨꯃꯤꯠ 5ꯅꯤꯒꯤ ꯃꯅꯨꯡꯗ ꯐꯍꯟꯕ ꯉꯝꯂꯦ꯫ ꯄꯥꯏꯜꯁ ꯍꯥꯏꯕꯗꯤ ꯅꯨꯡꯁꯪ ꯅꯥꯕꯁꯨ 100ꯗ 100 ꯐꯍꯟꯕ ꯉꯝꯂꯦ꯫ ꯀꯣꯂꯦꯁꯇꯦꯔꯣꯜ ꯋꯥꯡꯕ ꯅꯨꯃꯤꯠ 20ꯅꯤꯗ ꯅꯣꯔꯃꯦꯜ ꯑꯣꯏꯕ ꯉꯝꯂꯦ꯫ BP ꯋꯥꯡꯕꯁꯨ ꯊꯥ 1ꯒꯤ ꯃꯅꯨꯡꯗ ꯅꯣꯔꯃꯦꯜ ꯑꯣꯏꯕ ꯉꯝꯂꯦ꯫ ꯐꯦꯇꯤ ꯂꯤꯚꯔ ꯑꯣꯏꯕꯁꯨ ꯊꯥ 1ꯒꯤ ꯃꯅꯨꯡꯗ ꯐꯒꯠꯍꯟꯕ ꯉꯝꯂꯦ꯫ ꯄꯨꯝꯅꯃꯛ ꯅꯦꯆꯔꯦꯜ ꯑꯣꯏꯕ ꯍꯤꯗꯥꯛ ꯃꯈꯜꯅ ꯂꯥꯌꯦꯡꯖꯕꯅꯤ꯫ ꯍꯛꯆꯥꯡꯗ ꯁꯣꯛꯀꯗꯕ ꯁꯥꯏꯗ ꯏꯐꯦꯛ ꯑꯃꯠꯇ ꯂꯩꯇꯦ꯫ ꯃꯈꯥ ꯇꯥꯅ ꯍꯤꯗꯥꯛ ꯆꯥꯕꯒꯤ ꯃꯊꯧꯁꯨ ꯇꯥꯔꯔꯣꯏ꯫ ꯍꯦꯟꯅ ꯑꯀꯨꯞꯄ ꯃꯔꯣꯜꯒꯤꯗꯃꯛ ꯉꯁꯤꯃꯛ ꯂꯦꯡꯁꯤꯟꯕꯤꯔꯛꯎ꯫ ꯗꯥꯏꯕꯤꯇꯤꯁ ꯍꯣꯁꯄꯤꯇꯥꯜ, ꯁꯣꯏꯕꯝ ꯂꯩꯀꯥꯏ, ꯑꯌꯥꯡꯄꯜꯂꯤ ꯔꯣꯗ, ꯑꯣꯄꯣꯖꯤꯠ ꯀꯥꯔꯀꯤꯅꯣꯁ ꯖꯦꯅꯤꯝꯁ ꯍꯣꯁꯄꯤꯇꯥꯜ, ꯄꯣꯔꯣꯝꯄꯥꯠ, ꯏꯝꯐꯥꯜ ꯏꯁ, ꯅꯤꯌꯔ ꯄꯟꯖꯥꯕ ꯅꯦꯁꯅꯦꯜ ꯕꯦꯡꯛ꯫ ꯕ꯭ꯔꯦꯛꯀꯤ ꯃꯇꯨꯡꯗ ꯃꯌꯥꯝꯕꯨ ꯑꯃꯨꯛꯀ ꯍꯟꯅ ꯇꯔꯥꯝꯅ ꯑꯣꯛꯆꯔꯤ꯫ ꯃꯈꯥ ꯇꯥꯕ ꯄꯥꯎꯁꯤꯡ ꯄꯤꯖꯔꯤ꯫ ꯍꯧꯈꯤꯕ ꯏꯔꯥꯏ ꯑꯃꯁꯨꯡ ꯊꯥꯡꯖ ꯅꯨꯃꯤꯠ ꯑꯅꯤ ꯑꯁꯤꯗ ꯃꯤꯌꯥꯝꯅ ꯈꯣꯡꯖꯪ ꯆꯪꯁꯤꯟꯕ ꯈꯔ ꯂꯩꯈꯤꯕꯅ ꯆꯔꯥꯡꯅꯕ ꯈꯔ ꯊꯣꯛꯂꯕꯁꯨ ꯄꯨꯂꯤꯁꯅ ꯑꯀꯟꯕ ꯆꯦꯛꯁꯤꯟ ꯊꯧꯔꯥꯡ ꯂꯧꯈꯠꯈꯤ ꯑꯃꯗꯤ ꯊꯣꯛꯍꯟꯅꯤꯡꯗꯕ ꯊꯧꯗꯣꯛ ꯑꯃꯠꯇ ꯊꯣꯛꯈꯤꯕ ꯂꯩꯇꯦ ꯍꯥꯏꯅ ꯄꯨꯂꯤꯁ ꯀꯟꯇ꯭ꯔꯣꯜ ꯔꯨꯝꯗꯒꯤ ꯊꯥꯗꯣꯔꯛꯄ ꯆꯦꯔꯣꯜ ꯑꯃꯅ ꯈꯪꯍꯜꯂꯛꯂꯤ꯫ ꯁꯦꯀ꯭ꯌꯨꯔꯤꯇꯤ ꯐꯣꯔꯁꯁꯤꯡꯅ ꯂꯣꯏꯖꯤꯡ ꯂꯣꯌꯥ ꯑꯃꯗꯤ ꯏꯔꯥꯡ ꯊꯣꯛꯂꯛꯄ ꯌꯥꯕ ꯃꯐꯝꯁꯤꯡꯗ, ꯃꯔꯨꯑꯣꯏꯅ ꯏꯝꯐꯥꯜ ꯋꯦꯁ, ꯏꯝꯐꯥꯜ ꯏꯁ, ꯊꯧꯕꯥꯜ, ꯀꯛꯆꯤꯡ, ꯀꯥꯡꯄꯣꯛꯄꯤ ꯑꯃꯗꯤ ꯆꯨꯔꯥꯆꯥꯟꯗꯄꯨꯔ ꯗꯤꯁꯇ꯭ꯔꯤꯛꯀꯤ ꯃꯐꯝ ꯀꯌꯥꯗ ꯊꯤ ꯍꯨꯝꯕꯒꯤ ꯊꯕꯛ ꯆꯠꯊꯈꯤꯕꯒ ꯂꯣꯏꯅꯅ ꯑꯦꯔꯤꯌꯥ ꯗꯣꯃꯤꯅꯦꯁꯟ ꯑꯃꯗꯤ ꯐ꯭ꯂꯦꯒ ꯃꯥꯔꯆꯁꯨ ꯆꯠꯈꯤ ꯍꯥꯏꯔꯤ꯫ ꯊꯧꯕꯥꯜ ꯗꯤꯁꯇ꯭ꯔꯤꯛꯀꯤ ꯒ꯭ꯋꯥꯔꯣꯛ ꯔꯤꯖꯔꯚ ꯍꯤꯜ ꯔꯦꯟꯖꯇ ꯊꯤꯕ ꯍꯨꯝꯕꯒꯤ ꯊꯕꯛ ꯆꯠꯊꯕꯗ ꯁꯥꯡꯗꯣꯛꯍꯟꯕ ꯌꯥꯕ ꯃꯦꯒꯥꯖꯤꯟ ꯌꯥꯎꯅ ꯀꯟꯇ꯭ꯔꯤ ꯃꯦꯗ ꯄꯤꯁꯇꯣꯜ ꯑꯃ, ꯃꯦꯒꯥꯖꯤꯟ ꯌꯥꯎꯅ ꯐꯦꯛꯇꯔꯤ ꯃꯦꯗ ꯄꯤꯁꯇꯣꯜ ꯑꯃ, 36 HE hand grenade ꯃꯉꯥ, 80 WB grenade ꯑꯅꯤ, ꯀꯥꯞꯄ ꯌꯥꯔꯤꯕ ꯅꯣꯡꯃꯩ ꯃꯔꯨ ꯄꯨꯟꯅ 25 ꯔꯣꯝ ꯐꯥꯒꯠꯄ ꯉꯝꯈꯤ ꯍꯥꯏꯔꯤ꯫ ꯀꯛꯆꯤꯡ ꯗꯤꯁꯇ꯭ꯔꯤꯛꯀꯤ ꯀꯛꯆꯤꯡ ꯃꯟꯇꯥꯛ ITI ꯄꯥꯟꯃꯥꯃꯩ ꯔꯣꯗꯇꯒꯤ ꯃꯦꯒꯥꯖꯤꯟ ꯌꯥꯎꯅ 303 ꯔꯥꯏꯐꯜ ꯑꯃ, ꯃꯦꯒꯥꯖꯤꯟ ꯌꯥꯎꯅ ꯂꯣꯀꯦꯜ ꯃꯦꯗ 9 MM ꯄꯤꯁꯇꯣꯜ ꯑꯃ, 36 HE hand grenade ꯑꯍꯨꯝ ꯐꯥꯒꯠꯄ ꯉꯝꯈ꯭ꯔꯦ ꯍꯥꯏꯔꯤ꯫ ꯑꯃꯔꯣꯝꯗ ꯆꯨꯔꯥꯆꯥꯟꯗꯄꯨꯔ ꯗꯤꯁꯇ꯭ꯔꯤꯛꯀꯤ ꯑꯣꯏꯅꯁꯨ ꯂꯨꯡꯖꯥꯡ ꯚꯤꯂꯦꯖꯇꯒꯤ ꯃꯦꯒꯥꯖꯤꯟ ꯌꯥꯎꯅ AK-47 ꯑꯃ, ꯃꯦꯒꯥꯖꯤꯟ ꯌꯥꯎꯅ 0.303ꯒꯤ ꯔꯥꯏꯐꯜ ꯑꯅꯤ ꯐꯥꯒꯠꯂꯦ ꯍꯥꯏꯔꯤ꯫ ꯃꯅꯤꯄꯨꯔꯒꯤ ꯆꯤꯡ ꯑꯃꯁꯨꯡ ꯇꯝꯒꯤ ꯇꯣꯉꯥꯟ ꯇꯣꯉꯥꯟꯕ ꯗꯤꯁꯇ꯭ꯔꯤꯛꯁꯤꯡꯗ ꯆꯦꯛ ꯄꯣꯏꯟꯠ 135 ꯁꯦꯝꯈꯤꯕꯒ ꯂꯣꯏꯅꯅ ꯁ꯭ꯇꯦꯠ ꯑꯁꯤꯒꯤ ꯇꯣꯉꯥꯟ ꯇꯣꯉꯥꯟꯕ ꯗꯤꯁꯇ꯭ꯔꯤꯛꯇ ꯊꯣꯛꯈꯤꯕ ꯊꯧꯗꯣꯛꯁꯤꯡꯗ ꯆꯦꯟꯅꯕ ꯃꯤꯑꯣꯏ 141 ꯔꯣꯝ ꯄꯨꯂꯤꯁꯅ ꯗꯤꯇꯦꯟ ꯇꯧꯈ꯭ꯔꯦ ꯑꯃꯗꯤ ꯃꯤꯌꯥꯝꯅ ꯂꯥꯟꯅ ꯁꯟꯗꯣꯔꯛꯂꯤꯕ ꯚꯤꯗꯤꯑꯣꯁꯤꯡ ꯑꯁꯤꯕꯨ ꯊꯥꯖꯕꯤꯗꯅꯕ ꯑꯃꯗꯤ ꯂꯨꯠ ꯇꯧꯈꯤꯕ ꯈꯨꯠꯂꯥꯏꯁꯤꯡ ꯄꯨꯂꯤꯁꯇ ꯁꯤꯟꯅꯕꯤꯅꯕ ꯑꯄꯤꯜ ꯇꯧꯔꯛꯂꯤ꯫ ꯃꯅꯤꯄꯨꯔ ꯂꯩꯉꯥꯛꯀꯤ Directorate of University and Higher Educationꯒꯤ ꯁꯦꯟꯊꯪ ꯃꯈꯥꯗ ꯊꯧꯕꯥꯜ ꯀꯣꯂꯦꯖꯅ ꯁꯤꯟꯗꯨꯅ Mathematical and Statistical Methods for Economic Analysis ꯍꯥꯏꯕ ꯍꯤꯔꯝꯗ ꯆꯌꯣꯜ ꯑꯃ ꯆꯠꯊꯒꯗꯕ ꯐꯦꯀꯜꯇꯤ ꯗꯦꯕꯂꯞꯃꯦꯟꯠ ꯄ꯭ꯔꯣꯒ꯭ꯔꯥꯝ ꯑꯃ ꯉꯁꯤꯗꯒꯤ ꯍꯧꯗꯣꯛꯈ꯭ꯔꯦ꯫ ꯊꯧꯕꯥꯜ ꯀꯣꯂꯦꯖꯀꯤ ꯀꯟꯐꯔꯦꯟꯁ ꯍꯣꯜꯗ ꯄꯥꯡꯊꯣꯛꯈꯤꯕ ꯐꯦꯀꯜꯇꯤ ꯗꯦꯕꯂꯞꯃꯦꯟꯠ ꯄ꯭ꯔꯣꯒ꯭ꯔꯥꯝ ꯑꯗꯨꯗ ꯊꯧꯕꯥꯜ ꯀꯣꯂꯦꯖꯀꯤ ꯄ꯭ꯔꯤꯟꯁꯤꯄꯥꯜ ꯄ꯭ꯔꯣꯐꯦꯁꯔ ꯑꯦꯝ ꯕꯤꯅꯥ ꯗꯦꯕꯤꯅ ꯑꯊꯣꯏꯕ ꯃꯤꯊꯨꯡꯂꯦꯟ, ꯀꯣꯂꯦꯖ ꯑꯁꯤꯒꯤ ꯖꯤꯑꯣꯒ꯭ꯔꯥꯐꯤ ꯗꯤꯄꯥꯔꯠꯃꯦꯟꯠꯀꯤ ꯍꯦꯗ ꯑꯣꯏꯔꯤꯕ IQACꯒꯤ ꯀꯣꯑꯣꯔꯗꯤꯅꯦꯇꯔ ꯄ꯭ꯔꯣꯐꯦꯁꯔ ꯀꯦ.ꯑꯩꯆ. ꯖꯨꯒꯤꯟꯗ꯭ꯔꯣ ꯁꯤꯡꯅ ꯊꯧꯔꯝ ꯃꯄꯨ ꯑꯃꯗꯤ ꯃꯅꯤꯄꯨꯔ ꯌꯨꯅꯤꯚꯔꯁꯤꯇꯤꯒꯤ ꯁ꯭ꯀꯨꯜ ꯑꯣꯐ ꯁꯣꯁꯤꯌꯦꯜ ꯁꯥꯏꯟꯁꯦꯁꯀꯤ ꯗꯤꯟ ꯑꯣꯏꯔꯝꯕ IQACꯒꯤ ꯐꯣꯔꯃꯔ ꯗꯥꯏꯔꯦꯛꯇꯔ ꯄ꯭ꯔꯣꯐꯦꯁꯔ ꯏ. ꯕꯤꯖꯣꯏꯀꯨꯃꯥꯔ ꯁꯤꯡꯅ ꯑꯈꯟꯅꯕ ꯃꯤꯊꯨꯡꯂꯦꯟꯁꯤꯡ ꯑꯣꯏꯅ ꯁꯔꯨꯛ ꯌꯥꯈꯤ꯫ ꯑꯊꯣꯏꯕ ꯃꯤꯊꯨꯡꯂꯦꯟꯒꯤ ꯋꯥꯔꯣꯜꯗ ꯄ꯭ꯔꯣꯐꯦꯁꯔ ꯑꯦꯝ ꯕꯤꯅꯥ ꯗꯦꯕꯤꯅ ꯍꯥꯏ, ꯉꯁꯤꯗꯒꯤ ꯍꯧꯗꯨꯅ ꯆꯌꯣꯜ ꯑꯃ ꯆꯠꯊꯒꯗꯕ ꯐꯦꯀꯜꯇꯤ ꯗꯦꯕꯂꯞꯃꯦꯟꯠ ꯄ꯭ꯔꯣꯒ꯭ꯔꯥꯝ ꯑꯁꯤꯗ ꯁꯔꯨꯛ ꯌꯥꯔꯤꯕ ꯑꯣꯖꯥꯁꯤꯡꯅ ꯃꯍꯩꯔꯣꯏꯁꯤꯡ ꯂꯣꯏꯅꯕ ꯑꯃꯗꯤ ꯒꯥꯏꯗ ꯇꯧꯕꯗ ꯑꯁꯨꯛꯀꯤ ꯃꯇꯤꯛ ꯀꯥꯟꯅꯕ ꯄꯤꯒꯅꯤ ꯍꯥꯏꯕꯒꯤ ꯊꯥꯖꯕ ꯂꯩ ꯍꯥꯏꯈꯤ꯫ ꯄꯟꯕ ꯌꯥꯏ, ꯐꯦꯀꯜꯇꯤ ꯗꯦꯕꯂꯞꯃꯦꯟꯠ ꯄ꯭ꯔꯣꯒ꯭ꯔꯥꯝ ꯑꯁꯤꯗ ꯒꯚꯔꯟꯃꯦꯟꯠ ꯑꯃꯗꯤ ꯒꯚꯔꯟꯃꯦꯟꯠ ꯑꯦꯗꯦꯗ ꯀꯣꯂꯦꯖ 20ꯒꯤ ꯑꯣꯖꯥ 30 ꯔꯣꯝ ꯁꯔꯨꯛ ꯌꯥꯔꯤ꯫ The need for re-energizing and reactivating the college teachers in their respective fields is a must, so as to motivate them for maximum utilization as per the requirements of the NEP 2020. I am sure that this program will enable the participants to develop competence in general as well as management pedagogy. By participating, you will equip yourself with the knowledge and tools necessary to drive educational excellence and empower students for success in the rapidly evolving world. ꯑꯔꯣꯏꯕꯗ ꯃꯔꯨꯑꯣꯏꯕ ꯄꯥꯎ ꯑꯃꯨꯛ ꯍꯟꯅ ꯄꯤꯖꯔꯤ꯫ RD&PR ꯑꯃꯁꯨꯡ ꯃꯍꯨꯠ ꯃꯤꯅꯤꯁꯇꯔ ꯋꯥꯏ ꯈꯦꯝꯆꯥꯟꯅ ꯖꯤꯔꯤꯕꯥꯝꯗ ꯆꯠꯇꯨꯅ ꯆꯥꯎꯈꯠ ꯊꯧꯔꯥꯡꯒꯤ ꯊꯕꯛꯁꯤꯡ ꯌꯦꯡꯁꯤꯟꯈ꯭ꯔꯦ꯫ ꯔꯤꯂꯤꯐ ꯀꯦꯝꯞꯇꯁꯨ ꯆꯠꯇꯨꯅ ꯃꯐꯝ ꯑꯗꯨꯗ ꯂꯩꯔꯤꯕ ꯃꯤꯑꯣꯏꯁꯤꯡꯒ ꯎꯅꯗꯨꯅ ꯋꯥꯔꯤ ꯁꯥꯅꯈ꯭ꯔꯦ꯫ ꯑꯃꯗꯤ ꯁꯟꯖꯦꯟꯕꯝꯗ 18 ꯑꯁꯥꯝ ꯔꯥꯏꯐꯜꯁꯀꯤ ꯄꯔꯁꯅꯦꯜ ꯑꯃꯅ ꯅꯣꯡꯃꯩ ꯔꯥꯎꯟ 40 ꯔꯣꯝ ꯀꯥꯞ ꯀꯥꯞꯇꯨꯅ ꯂꯥꯛꯄꯗ ꯃꯤꯌꯥꯝ ꯍꯧꯗꯨꯅ ꯐꯥꯔꯒ ꯊꯝꯂꯨꯔꯦ꯫ ꯀꯣꯟꯅ ꯌꯥꯁꯤꯟꯅꯕꯗꯒꯤ ꯏꯪꯊꯈ꯭ꯔꯦ꯫ ꯃꯇꯥꯡ ꯑꯁꯤꯗ ꯍꯧꯖꯤꯛꯀꯤ ꯑꯣꯏꯅꯗꯤ ꯅꯣꯔꯊ ꯏꯁ꯭ꯠ ꯋꯤꯟꯗꯣꯒꯤ ꯃꯅꯤꯄꯨꯔꯤ ꯄꯥꯎ ꯂꯣꯏꯁꯤꯟꯖꯔꯦ꯫ ꯑꯍꯦꯟꯕ ꯑꯅꯧꯕ ꯄꯥꯎꯁꯤꯡ ꯄꯨꯗꯨꯅ ꯄꯨꯡ 5ꯒꯤ ꯏꯪꯂꯤꯁ ꯅ꯭ꯌꯨꯁꯇ ꯃꯌꯥꯝꯅ ꯃꯤꯠꯌꯦꯡ ꯇꯥꯕꯤꯌꯨ꯫ ꯑꯃꯨꯛꯀꯁꯨ ꯍꯟꯅ ꯆꯦꯞꯂꯤꯅꯥ ꯃꯩꯁꯅꯥꯝꯅ ꯈꯨꯔꯨꯝꯖꯔꯤ꯫